ꯈꯣꯡꯎꯞ ꯃꯔꯤꯁꯦ ꯊꯥꯗꯣꯛꯀꯦꯕ꯫ ꯌꯦꯡꯉꯣꯕ, ꯑꯩ ꯇꯧꯔꯛꯀꯦꯕ, ꯌꯦꯡꯉꯣꯕ꯫ ꯀꯩꯅꯣ, ꯁꯤꯁꯇꯔ, ꯋꯥꯔꯤ ꯁꯨꯝ ꯁꯥꯟꯅꯕ ꯌꯥꯗ꯭ꯔꯥ ꯉꯥꯏꯍꯥꯛꯇꯪ? ꯅꯠꯇꯦ, ꯑꯩꯈꯣꯏꯗꯣ ꯊꯦꯡꯉꯦꯕꯀꯣ, ꯑꯩꯈꯣꯏꯒꯤ ꯁꯁꯤꯇꯥ꯫ ꯁꯁꯤꯇꯥ? ꯑꯗꯣ ꯉꯥꯏꯍꯥꯛꯇꯪ ꯁꯨꯝ ꯋꯥꯔꯤ ꯁꯥꯟꯅꯕ ꯌꯥꯅꯤ꯫ ꯅꯪ ꯀꯥꯏꯗꯩꯅꯣ? ꯈꯨꯟꯗ꯭ꯔꯥꯛꯄꯝꯗꯩ꯫ ꯈꯨꯟꯗ꯭ꯔꯥꯛꯄꯝ ꯍꯥꯏꯁꯦ ꯀꯥꯏꯋꯥꯏꯗꯩꯅꯣ? ꯈꯨꯟꯗ꯭ꯔꯥꯛꯄꯝ ꯄꯥꯡꯒꯩ꯫ ꯄꯥꯡꯒꯩꯔꯣꯝꯗꯒꯤ꯫ ꯉꯥꯏꯈꯣꯀꯣ, ꯑꯩ ꯁꯤ ꯑꯝꯇ ꯀꯤꯒꯦ, ꯉꯥꯏꯈꯣ꯫ Lot of changes, it ain't stopping me. Things change, it ain't hard to see. ꯁꯦ, ꯁꯦ, ꯁꯦ꯫ ꯂꯩꯁꯤ ꯂꯧꯑꯣ꯫ ꯑꯉꯥꯡꯕ ꯅꯠꯇꯤꯌꯦ, ꯀꯩꯁꯨ ꯇꯧꯔꯣꯏ, ꯂꯧꯑꯣ꯫ ꯑꯩꯅ ꯅꯉꯣꯟꯗ ꯂꯩ ꯄꯤꯔꯤꯁꯤꯒꯤ ꯃꯔꯝ ꯉꯁꯤꯗꯤ ꯅꯉꯣꯟꯗ ꯇꯥꯛꯑꯝꯃꯒꯦ꯫ ꯁꯁꯤꯇꯥ, ꯗꯗꯥꯅ ꯁꯨꯝ ꯅꯨꯡꯁꯤꯗꯅ ꯂꯩ ꯄꯤꯕꯅꯤꯀꯣ꯫ ꯑꯗꯣ ꯅꯪꯅ ꯅꯨꯡꯁꯤꯔꯒꯗꯤ ꯑꯩꯉꯣꯟꯗꯁꯨ ꯄꯤꯔꯛꯄ ꯌꯥꯏ꯫ ꯑꯩ ꯂꯧꯔꯣꯏ, ꯂꯩ ꯃꯌꯥꯝ ꯂꯩ ꯑꯩꯒꯤ꯫ ꯅꯨꯄꯤ ꯃꯌꯥꯝ ꯑꯃ ꯄꯤꯈꯤꯗꯣꯏꯅꯦ꯫ ꯐꯥꯒꯤ ꯇꯧꯕꯅꯦ, ꯆꯣ, ꯆꯣ, ꯌꯥꯔꯦ, ꯆꯣ꯫ ꯕꯥꯏ ꯕꯥꯏ, ꯕꯥꯏ ꯕꯥꯏ꯫ ꯂꯧ ꯌꯥꯔꯦ, ꯄꯨꯖꯔꯣ, ꯊꯝꯃꯣ, ꯗꯥꯏꯔꯤꯗ ꯌꯦꯞꯄꯒ ꯊꯝꯃꯣ꯫ ꯀꯩ ꯃꯤꯡ ꯀꯧꯒꯦ? ꯔꯟꯖꯤꯇꯥ ꯀꯧꯋꯦ꯫ ꯔꯟꯖꯤꯇꯥ, ꯀꯥꯏꯗꯩꯅꯣ? ꯆꯨꯔꯆꯥꯟꯄꯨꯔꯗꯩꯅꯦ꯫ ꯆꯨꯔꯆꯥꯟꯄꯨꯔꯗꯒꯤ꯫ ꯑꯩꯁꯨ ꯆꯨꯔꯆꯥꯟꯄꯨꯔꯔꯣꯝꯗꯩꯅꯦ꯫ ꯇꯣꯔꯕꯨꯡꯗꯩꯅꯦ꯫ ꯂꯩꯁꯦ ꯑꯝ ꯄꯥꯏꯕꯤꯌꯨꯅꯦ꯫ ꯈꯣꯡ ꯑꯝꯇ ꯀꯤꯒꯦꯀꯣ꯫ ꯔꯟꯖꯤꯇꯥ ꯍꯥꯏꯕ ꯅꯠꯇ꯭ꯔꯣ? ꯃꯥꯅꯦ꯫ ꯑꯗꯣ ꯆꯨꯔꯆꯥꯟꯄꯨꯔꯗꯒꯤ꯫ ꯌꯥꯅꯤ, ꯌꯥꯅꯤ, ꯂꯩꯗꯣ, ꯂꯩꯗꯣ꯫ ꯁꯨꯃꯥꯏꯅ ꯇꯧꯕꯅꯦ, ꯅꯪꯅ ꯁꯨꯃꯥꯏꯅꯒ ꯂꯩꯒ ꯄꯤꯔꯛꯄꯁꯦ ꯑꯩ ꯌꯥꯝ ꯊꯋꯥꯏ ꯅꯨꯡꯉꯥꯏꯕ ꯍꯥꯏꯇꯥꯔꯦꯀꯣ꯫ ꯄꯨꯟꯁꯤꯗ ꯑꯩ ꯅꯨꯡꯁꯤꯅꯕ ꯅꯨꯄꯤ ꯑꯝꯇ ꯁꯨꯃꯥꯏꯅ ꯂꯩ ꯑꯃ ꯄꯤꯔꯛꯇ꯭ꯔꯤꯕ ꯑꯩꯉꯣꯟꯗꯀꯣ꯫ ꯑꯗꯣ ꯅꯪꯅ ꯁꯨꯃꯥꯏꯅ ꯑꯩ ꯅꯨꯡꯁꯤꯕꯤꯔꯅꯨ ꯍꯥꯏꯁꯦ ꯑꯩ ꯊꯥꯖꯗꯕ ꯍꯥꯏꯇꯥꯔꯦ꯫ ꯐꯥꯒꯤ ꯇꯧꯕꯅꯤ, ꯐꯥꯒꯤ ꯇꯧꯕꯅꯤ, ꯁꯦ, ꯐꯥꯒꯤ ꯇꯧꯕꯅꯤ꯫ ꯁꯤ ꯅꯪꯒꯤꯅꯦ꯫ ꯑꯗꯣ ꯀꯩ ꯍꯥꯏꯕ ꯃꯤꯡꯗꯣ? ꯔꯟꯖꯤꯇꯥ꯫ ꯔꯟꯖꯤꯇꯥ꯫ ꯔꯟꯖꯤꯇꯥ, ꯀꯩꯁꯨ ꯀꯥꯏꯗꯦ, ꯑꯋꯥꯕ ꯉꯥꯏꯍꯥꯛ ꯀꯥꯎꯊꯣꯛꯄ ꯑꯣꯏꯅꯀꯣ, ꯅꯣꯛꯊꯣꯛꯁꯤꯀꯣ, ꯅꯣꯛꯊꯣꯛꯁꯤꯀꯣ꯫ ꯃꯥꯏ, ꯃꯥꯏ꯫ ꯁꯦ꯫ ꯅꯪꯒꯤꯅꯦ꯫ ꯇꯨꯁꯟꯅꯕꯅꯤꯗ ꯑꯗꯨꯝ꯫ ꯁꯨꯝ ꯑꯉꯥꯡꯕ ꯅꯠꯇꯦ, ꯀꯩꯗꯧꯔꯒꯦ? ꯑꯗꯨꯝ ꯂꯧꯁꯜꯂꯣ, ꯀꯩꯁꯨ ꯀꯥꯏꯗꯦ꯫ ꯐ꯭ꯔꯦꯟ ꯑꯣꯏꯅ ꯁꯨꯝ ꯄꯤꯕꯅꯤ, ꯏꯆꯟ ꯅꯨꯄꯤ ꯑꯣꯏꯅ ꯄꯤꯕꯅꯤ ꯈꯜꯂꯣ꯫ ꯑꯗꯣ ꯀꯩꯁꯨ ꯀꯥꯏꯗꯦ, ꯅꯪꯅ ꯅꯕꯨꯡꯒꯨꯝꯅ ꯈꯟꯕ ꯉꯝꯗ꯭ꯔꯁꯨ ꯀꯩꯁꯨ ꯀꯥꯏꯗꯦ, ꯍꯥꯏꯗꯤ꯫ ꯇꯥꯜꯂꯨ꯫ ꯍꯣꯏ, ꯑꯩꯅꯕꯨꯗꯤ ꯏꯆꯟꯒꯨꯝꯅ ꯈꯟꯕ ꯍꯥꯏꯇꯥꯔꯦ, ꯅꯪꯅ ꯅꯕꯨꯡꯒꯨꯝꯅ ꯈꯟꯕ ꯉꯝꯗꯕꯤꯗ ꯊꯃꯣꯏ ꯁꯦꯡꯅ ꯅꯨꯡꯁꯤꯕ ꯑꯣꯏꯔꯒꯗꯤ ꯀꯩꯁꯨ ꯀꯥꯏꯗꯦ ꯍꯥꯏꯕ꯫ ꯐꯥꯒꯤ ꯇꯧꯕꯅꯤ꯫ ꯅꯪ ꯔꯦꯠ ꯄꯥꯝꯃꯒꯁꯨ ꯃꯊꯪ ꯚꯤꯗꯤꯑꯣꯗ ꯍꯥꯏꯔꯛꯑꯣ, ꯃꯊꯪ ꯚꯤꯗꯤꯑꯣꯗ ꯑꯩ ꯁꯣꯏꯗꯅ ꯄꯤꯒꯦ꯫ ꯔꯦꯠ ꯄꯤꯕꯁꯦ ꯌꯥꯝ ꯅꯨꯡꯉꯥꯏꯇꯕ꯫ Thank you, thank you, thank you. ꯃꯃꯥꯡꯒꯤ ꯚꯤꯗꯤꯑꯣꯒꯤ ꯅꯨꯄꯤꯗꯨꯁꯨ ꯆꯠꯈ꯭ꯔꯦ꯫ ꯅꯪ ꯄꯨꯟꯁꯤꯗ ꯅꯨꯄꯥꯅꯒ ꯂꯩꯒ ꯄꯤꯔꯛꯈ꯭ꯔꯕꯣ? ꯂꯩ ꯄꯤꯔꯛꯇ꯭ꯔꯤ꯫ ꯄꯤꯔꯛꯇ꯭ꯔꯤꯌꯦ? ꯁꯦ, ꯑꯩꯅ ꯑꯍꯧꯕꯁꯨ ꯑꯔꯣꯏꯕꯁꯨ, ꯌꯥ, ꯑꯍꯧꯕꯁꯨ ꯑꯔꯣꯏꯕꯁꯨ ꯑꯣꯏꯗꯣꯏꯅꯤꯀꯣ꯫ ꯑꯗꯣ ꯑꯩꯁꯦ ꯂꯩꯁꯦ ꯄꯪꯄꯤ ꯄꯤꯗꯦ, ꯑꯈꯟꯅꯕ ꯅꯨꯄꯤ ꯈꯔꯗ ꯄꯤ꯫ ꯆꯕꯤ ꯑꯣꯏꯕꯗ ꯈꯜꯂꯒ ꯄꯤ꯫ ꯑꯗꯣ ꯁꯨꯝ ꯚꯤꯗꯤꯑꯣꯒꯤꯅꯤꯀꯣ, ꯐꯥꯒꯤ ꯇꯧꯕꯅꯤ꯫ ꯑꯩ ꯃꯤꯉꯣꯟꯗ ꯂꯩ ꯄꯤꯗꯦ, ꯑꯩ ꯅꯨꯄꯤꯗꯐꯥꯎ ꯄꯤꯗꯦ꯫ ꯑꯩ ꯅꯨꯄꯤꯗꯐꯥꯎ ꯄꯤꯕ ꯅꯠꯇꯦ꯫ ꯑꯁꯤꯗꯤ ꯚꯤꯗꯤꯑꯣ ꯈꯛꯀꯤꯅꯦ꯫ ꯀꯥꯏ ꯄꯨꯔꯣ ꯆꯠꯂꯒꯦ? ꯍꯣꯏ, ꯐꯥꯒꯤ ꯇꯧꯕꯅꯦ꯫ ꯐꯥꯒꯤ ꯇꯧꯕꯅꯦ꯫ ꯆꯠ, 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 ꯐꯥꯒꯤ ꯇꯧꯕꯅꯦ꯫ ꯕꯥꯏ ꯕꯥꯏ, ꯕꯥꯏ ꯕꯥꯏ꯫ Meanwhile. ꯀꯩꯅꯣꯝꯇ ꯍꯥꯏꯒꯦꯅꯦ꯫ ꯁꯨꯝ ꯋꯥꯔꯤ ꯁꯥꯟꯅꯕ ꯌꯥꯒꯗ꯭ꯔꯥ? ꯏꯆꯝ ꯆꯝꯅ ꯁꯨꯝ ꯑꯩꯈꯣꯏ ꯌꯨꯇ꯭ꯌꯨꯕꯀꯤ ꯚꯤꯗꯤꯑꯣ ꯁꯨꯝ ꯃꯤꯒ ꯋꯥꯔꯤ ꯁꯥꯟꯅꯩꯌꯦꯕ, ꯏꯆꯝ ꯆꯝꯅ꯫ ꯑꯗ ꯏꯆꯝ ꯆꯝꯅ ꯁꯨꯝ ꯋꯥꯔꯤ ꯁꯥꯟꯅꯕ ꯌꯥꯒꯗ꯭ꯔꯥ? ꯀꯔꯤ ꯃꯇꯥꯡꯒꯤ ꯑꯣꯏꯗꯣꯏꯅꯣ? ꯍꯥ? ꯀꯔꯤ ꯃꯇꯥꯡꯒꯤ? ꯏꯆꯝ ꯆꯝꯅ ꯁꯨꯝ ꯋꯥꯔꯤ ꯁꯥꯟꯅꯕ, ꯃꯤꯡ, ꯂꯩꯐꯝ, ꯑꯗꯨ ꯑꯗꯥ ꯁꯨꯝ ꯈꯪꯅꯕ, ꯁꯨꯝ ꯏꯆꯝ ꯆꯝꯅ ꯈꯪꯅꯕ, ꯇꯤꯟꯅꯕ, ꯑꯗꯨꯒꯨꯝꯕ ꯍꯥꯏꯇꯥꯔꯦ꯫ ꯌꯥꯏꯅ? ꯑꯗꯣ ꯃꯦꯅꯦꯀꯥ, ꯅꯪꯉꯣꯟꯗ ꯅꯨꯄꯥꯅꯒ ꯂꯩꯒ ꯄꯤꯔꯛꯄ ꯌꯥꯎꯈ꯭ꯔꯕ? ꯐꯥꯒꯤ ꯅꯠꯇꯦ꯫ ꯄꯤꯔꯛꯇ꯭ꯔꯤ꯫ ꯄꯤꯔꯛꯇ꯭ꯔꯤ꯫ ꯁꯦ, ꯑꯩꯅ ꯑꯍꯥꯟꯕꯅꯤ ꯑꯃꯁꯨꯡ ꯑꯔꯣꯏꯕꯁꯨ ꯑꯣꯏꯕꯁꯨ ꯌꯥꯏ꯫ ꯁꯦ꯫ ꯂꯧꯔꯒꯦ꯫ ꯍꯣꯏ, ꯀꯩꯁꯨ ꯀꯥꯏꯗꯦ꯫ ꯂꯧꯑꯣ, ꯑꯗꯨꯝ ꯊꯝꯒꯦꯁꯨ ꯑꯗꯨꯝ ꯊꯝꯃꯣ꯫ ꯑꯗꯣ ꯑꯩ ꯅꯉꯣꯟꯗ ꯋꯥ ꯑꯝꯇꯪ ꯍꯥꯏꯒꯦ꯫ ꯑꯩꯅ ꯅꯉꯣꯟꯗ ꯂꯩ ꯄꯤꯔꯤꯁꯤꯒꯤ ꯃꯔꯝ ꯅꯪ ꯈꯪꯕ꯭ꯔꯥ? ꯍꯥ? ꯀꯃꯥꯏ ꯍꯥꯏꯗꯣꯏꯅꯣ ꯈꯪꯗꯦ꯫ ꯑꯩꯅ ꯅꯉꯣꯟꯗ ꯂꯩ ꯄꯤꯔꯤꯁꯤꯒꯤ ꯃꯔꯝꯁꯦ ꯑꯇꯩ ꯑꯝꯇ ꯅꯠꯇꯦ꯫ ꯆꯔꯥ ꯍꯦꯜꯂꯦ ꯍꯦꯟꯃꯤꯟꯅꯁꯤ, ꯂꯧ ꯀꯨꯝꯃꯦ ꯀꯨꯝꯃꯤꯟꯅꯁꯤ, ꯍꯖꯤꯔꯥ ꯁꯨꯔꯦ ꯁꯨꯃꯤꯟꯅꯁꯤ ꯍꯥꯏꯅ ꯑꯩ ꯅꯉꯣꯟꯗ ꯏꯟꯚꯥꯏꯠ ꯇꯧꯕꯅꯦ꯫ ꯍꯖꯤꯔꯥ ꯁꯨꯕꯗꯤ ꯇꯜꯂꯦꯍꯦ꯫ ꯅꯪꯅ ꯑꯗꯨ ꯌꯥꯝ ꯍꯟꯊꯅ ꯑꯩꯁꯨ ꯈꯟꯕꯤꯒꯅꯣ꯫ ꯑꯩ ꯂꯧ ꯁꯨꯔꯒꯁꯨ, ꯍꯖꯤꯔꯥ ꯀꯨꯝꯃꯒꯁꯨ, ꯅꯪꯗꯤ ꯋꯥꯍꯜꯂꯣꯏꯅ ꯈꯟꯕ ꯃꯤꯅꯦ꯫ ꯑꯗꯨꯕꯨ ꯌꯥꯔꯛꯇ꯭ꯔꯒꯗꯤ ꯁꯨꯃꯤꯟꯅꯁꯦ ꯍꯥꯏꯕꯅꯦ꯫ ꯍꯦꯟꯃꯟꯈ꯭ꯔꯦꯗ ꯑꯗꯨꯗꯤ꯫ ꯐꯥꯒꯤ ꯇꯧꯕꯅꯦ, ꯐꯥꯒꯤ ꯇꯧꯕꯅꯦ꯫ ꯁꯨꯝ ꯂꯩ ꯄꯤꯔꯤꯁꯦ ꯑꯇꯩ ꯑꯝꯇꯒꯤ ꯅꯠꯇꯦ, ꯁꯨꯝ ꯏꯆꯝ ꯆꯝꯅ ꯏꯆꯟꯁꯤꯡꯁꯦ ꯅꯨꯡꯁꯤꯌꯦꯅ ꯁꯨꯝ ꯄꯤꯕꯅꯦ꯫ ꯑꯗꯣ ꯅꯣꯏꯅ ꯅꯨꯡꯁꯤꯔꯒꯁꯨ, ꯅꯕꯨꯡꯅꯦꯅ ꯈꯜꯂꯒ ꯅꯨꯡꯁꯤꯔꯒꯁꯨ ꯀꯩꯁꯨ ꯀꯥꯏꯗꯦ, ꯅꯨꯡꯁꯤꯕ ꯉꯝꯗ꯭ꯔꯒꯁꯨ ꯀꯩꯁꯨ ꯀꯥꯏꯗꯦ, ꯅꯕꯨꯡꯅꯤ ꯈꯟ ꯉꯝꯗ꯭ꯔꯒꯁꯨ ꯀꯥꯏꯗꯦ꯫ ꯍꯥꯏꯗꯤ ꯅꯪꯒꯤ ꯅꯨꯄꯥꯅꯦꯅ ꯈꯟꯕ ꯉꯝꯃꯗꯤ ꯀꯥꯏꯗꯦꯕ꯫ ꯐꯥꯒꯤ ꯇꯧꯕꯅꯤ, ꯐꯥꯒꯤ ꯇꯧꯕꯅꯤ, ꯂꯣꯏꯔꯦ꯫ ꯐꯥꯒꯤ ꯇꯧꯕꯅꯤ, ꯐꯥꯒꯤ ꯇꯧꯕꯅꯤ꯫ ꯏꯆꯟꯒꯤ ꯃꯤꯡꯗꯤ ꯀꯩ ꯀꯧꯒꯦ? ꯗꯣꯂꯤꯅꯥ꯫ ꯏꯆꯟꯒꯤꯗꯤ? ꯃꯣꯅꯥꯂꯤꯁꯥ꯫ ꯊꯧꯕꯥꯜ ꯈꯦꯃꯟꯗ ꯉꯥꯛꯇꯦ꯫ ꯍꯧꯔꯛꯏꯗꯤ? ꯑꯩꯅ ꯃꯥꯒ ꯃꯥꯟꯅꯔꯦ꯫ ꯊꯧꯕꯥꯜ ꯈꯦꯃꯟ꯫ ꯊꯧꯕꯥꯜ ꯈꯦꯃꯟꯁꯦ ꯑꯩꯈꯣꯏ ꯃꯥꯒꯤ ꯀꯩꯅꯣꯅꯦ꯫ ꯀꯩ ꯍꯥꯏꯅꯤ, ꯑꯩꯈꯣꯏ ꯃꯥꯒꯤ ꯀꯣꯂꯣꯅꯤꯅꯦ ꯍꯥꯏꯇꯥꯔꯦ꯫ ꯑꯗꯣ ꯀꯩꯝ ꯈꯜꯂꯨꯅꯨ ꯀꯣ, ꯑꯋꯥꯠ ꯑꯄꯥ ꯂꯩꯔꯒꯁꯨ ꯅꯕꯨꯡꯗ ꯑꯗꯨꯝ ꯍꯥꯏꯔꯛꯑꯣ ꯀꯣ, ꯏꯟꯚꯥꯏꯠ ꯇꯧꯈ꯭ꯔꯦ ꯑꯩꯅ ꯅꯉꯣꯟꯗ꯫ ꯅꯪꯒꯤꯅꯦ꯫ ꯑꯗꯨꯝ ꯑꯩꯒꯤ꯫ ꯅꯪꯒꯤ ꯑꯣꯏꯔꯦ, ꯅꯪꯒꯤ ꯑꯣꯏꯔꯦ꯫ ꯀꯅꯥꯝꯇꯅ ꯄꯤꯔꯛꯇ꯭ꯔꯦ ꯍꯥꯏꯗꯥꯏꯅꯦ? ꯑꯍꯥꯟꯕꯅꯦ, ꯑꯔꯣꯏꯕꯁꯨ ꯀꯥꯎꯒꯅꯨ꯫ ꯐꯥꯒꯤ ꯇꯧꯕꯅꯤꯀꯣ꯫ ꯐꯥꯒꯤ ꯇꯧꯕꯅꯤ, ꯐꯥꯒꯤ ꯇꯧꯕꯅꯤ꯫ ꯍꯣꯏ, ꯕ꯭ꯔꯗꯔ ꯅꯠꯇꯦ, ꯇꯥꯃꯣ꯫ ꯋꯥꯡꯉꯦꯕꯣ, ꯑꯩꯅ ꯑꯣꯏꯅ ꯌꯦꯡꯈꯠꯂꯦꯕꯣ꯫ ꯋꯥꯔꯤ ꯁꯨꯝ ꯁꯥꯟꯅ ꯌꯥꯒꯗ꯭ꯔꯥ ꯉꯥꯏꯍꯥꯛꯇꯪ? ꯌꯥꯅꯤꯅ? ꯏꯆꯝ ꯆꯝꯅ ꯁꯨꯝ ꯋꯥꯔꯤ ꯁꯥꯟꯅꯁꯤ, ꯌꯨꯇ꯭ꯌꯨꯕꯀꯤ ꯚꯤꯗꯤꯑꯣ ꯅꯝꯕꯅꯦꯕ꯫ ꯌꯨꯇ꯭ꯌꯨꯕꯀꯤ ꯀꯟꯇꯦꯟ ꯁꯦꯝꯕ ꯃꯤꯅꯦꯕꯀꯣ꯫ ꯋꯥꯡꯉꯦꯍꯦ, ꯑꯁꯦꯡꯕ꯫ ꯅꯪ ꯀꯃꯥꯏꯅ ꯇꯧꯔꯤꯅꯣ? ꯑꯗꯨ ꯅꯪ ꯋꯥꯡꯗꯤ ꯋꯥꯡꯉꯦ꯫ ꯋꯥꯡꯕꯁꯦ ꯐꯩ ꯑꯃꯔꯣꯝꯗꯗꯤ꯫ ꯀꯩꯒꯤꯅꯣ ꯈꯪꯕ? ꯑꯩꯁꯦ ꯌꯥꯝ ꯋꯥꯡꯕꯗꯤ ꯑꯣꯏꯗꯦꯕ꯫ ꯑꯗꯨ ꯅꯪ ꯋꯥꯡꯉꯒꯗꯤ ꯍꯌꯦꯡ ꯀꯣꯟꯅ ꯄ꯭ꯔꯗꯛꯁꯟꯗ ꯈꯤꯇꯪ ꯋꯥꯡꯕ ꯐꯪꯗꯣꯏꯅꯦꯕ꯫ ꯑꯗꯨꯅ ꯂꯥꯟꯅ ꯈꯟꯒꯅꯨꯀꯣ꯫ ꯀꯩꯁꯨ ꯀꯥꯏꯗꯦ꯫ ꯕꯣꯏꯐ꯭ꯔꯦꯟ ꯂꯩꯔꯝꯕ ꯌꯥꯏ, ꯒꯔꯜꯐ꯭ꯔꯦꯟ ꯂꯩꯔꯝꯕ ꯌꯥꯏ, ꯅꯣ ꯄ꯭ꯔꯣꯕ꯭ꯂꯦꯝ, it's okay. ꯅꯪꯅ ꯀꯥꯏꯅ ꯊꯣꯛꯀꯦꯁꯨ ꯀꯩꯁꯨ ꯀꯥꯏꯗꯦ꯫ No. ꯍꯣꯏ ꯕꯥ, ꯀꯩꯅꯣꯝꯇꯪ ꯍꯥꯏꯒꯦ, ꯅꯪꯅ ꯂꯩꯁꯦ ꯑꯩꯉꯣꯟꯗ ꯑꯃꯨꯛ ꯄꯤꯊꯣꯔꯛꯏꯁꯦ ꯀꯩꯒꯤꯅꯣ? ꯂꯩ ꯄꯤꯊꯣꯔꯛꯀꯦ ꯈꯜꯂꯤꯗꯣ ꯀꯩꯒꯤꯅꯣ? ꯚꯤꯗꯤꯑꯣ ꯅꯝꯕ ꯂꯣꯏꯔꯕ꯫ ꯅꯠꯇꯦ, ꯑꯩꯗꯤ ꯑꯗꯨꯃꯥꯏꯅ ꯇꯧꯗꯦ, ꯑꯩꯗꯤ ꯐꯦꯛ ꯚꯤꯗꯤꯑꯣ ꯅꯝꯗꯦ, ꯑꯩꯅ ꯄꯤꯔꯤꯁꯦ ꯅꯪꯒꯤꯅꯦꯕ꯫ ꯍꯥꯏꯗꯤ ꯅꯪꯒꯤ ꯑꯣꯏꯔꯣꯅ ꯑꯩꯅ ꯄꯤꯔꯕꯅꯦꯕ꯫ ꯅꯪꯅ ꯑꯩ ꯅꯨꯡꯁꯤ ꯇꯥꯔꯒꯗꯤ ꯑꯃꯨꯛ ꯍꯟꯅ ꯄꯤꯊꯣꯔꯛꯀꯦꯁꯨ ꯀꯩꯁꯨ ꯀꯥꯏꯗꯦ꯫ She want me, she want me. ꯏꯃꯥ, ꯀꯩꯅꯣꯝꯇ ꯍꯥꯏꯒꯦ, ꯏꯆꯥꯅꯨꯄꯤꯔꯣ? ꯋꯥꯔꯤ ꯁꯨꯝ ꯁꯥꯟꯅꯕ ꯌꯥꯒꯗ꯭ꯔꯣ? ꯌꯨꯇ꯭ꯌꯨꯕꯀꯤ ꯚꯤꯗꯤꯑꯣ ꯅꯝꯃꯦꯕ ꯑꯩꯈꯣꯏꯁꯦ꯫ ꯁꯨꯝ ꯋꯥꯔꯤ ꯁꯥꯟꯅꯒꯦ ꯌꯥꯒꯗ꯭ꯔꯣ ꯏꯆꯥꯅꯨꯄꯤꯒ? ꯂꯤꯃꯥ, ꯑꯗꯒꯤ ꯏꯃꯥ, ꯀꯩꯅꯣꯝꯇꯪ ꯍꯥꯏꯖꯒꯦ꯫ ꯀꯩꯅꯣ, ꯅꯆꯥ ꯀꯩꯅꯣꯝꯇꯪ ꯄꯤꯅꯤꯡꯕ ꯏꯆꯥꯅꯨꯄꯤꯗ ꯌꯥꯒꯗ꯭ꯔꯣ? ꯁꯤꯁꯦ꯫ ꯗꯗꯥ ꯁꯨꯝ ꯅꯪ ꯅꯨꯡꯁꯤꯗꯅ ꯁꯨꯝ ꯍꯥꯏꯗꯤ ꯏꯆꯟꯁꯦ ꯁꯨꯝ ꯄꯤꯕꯅꯦ꯫ ꯑꯗꯣ ꯏꯃꯥ, ꯑꯩꯈꯣꯏꯒꯤ ꯚꯤꯗꯤꯑꯣꯗꯤ ꯁꯨꯃꯥꯏꯅ ꯁꯨꯝ ꯃꯤꯉꯣꯟꯗ ꯍꯥꯏꯗꯤ ꯅꯨꯡꯁꯤꯕ ꯁꯟꯗꯣꯛꯄꯅꯦ, ꯁꯦꯡꯅ ꯍꯥꯏꯔꯒꯗꯤꯀꯣ꯫ ꯑꯗꯣ ꯏꯃꯥ ꯍꯣꯏ ꯃꯌꯥꯝꯅ, ꯏꯆꯟ ꯍꯣꯏ ꯃꯌꯥꯝꯅ ꯑꯗꯨꯝ ꯅꯨꯡꯁꯤꯕꯤꯔꯁꯨ ꯀꯩꯁꯨ ꯀꯥꯏꯗꯦ꯫ ꯑꯗꯨꯝ ꯅꯨꯡꯁꯤꯕꯤꯌꯣ ꯅꯕꯨꯡꯗꯀꯣ꯫ ꯅꯕꯨꯡꯗꯁꯨ ꯅꯪ ꯅꯨꯡꯁꯤꯒꯅꯤ꯫ ꯃꯃꯥꯅ ꯁꯦꯀꯦꯟ ꯍꯦꯟ ꯂꯩꯁꯦ ꯍꯥꯏꯔꯒ ꯆꯪꯉꯤꯔꯥ, ꯅꯠꯇ꯭ꯔꯒꯅ ꯅꯪꯅ ꯂꯩꯒꯦꯅ ꯈꯜꯂꯤꯔꯣ? ꯕꯨꯕꯣꯛ ꯍꯣꯏꯗꯣ ꯑꯗꯨ ꯂꯧ ꯆꯠꯄ꯫ ꯑꯗꯨꯒꯤ ꯕꯨꯕꯣꯛꯀꯤ ꯁꯨꯝ ꯂꯧ ꯀꯨꯝꯕꯗ ꯁꯨꯝ ꯂꯧꯒꯤ ꯐꯨꯔꯤꯠꯁꯤꯡꯗ ꯐꯨꯔꯤꯠꯇꯣ ꯀꯩꯅꯣ ꯑꯁꯥꯡꯕꯒꯨꯝꯕ ꯁꯤꯒꯨꯝꯕ ꯂꯤꯠꯂꯗꯤ ꯐꯩꯗꯅ꯫ ꯑꯣ, ꯅꯨꯡꯁꯥꯗꯒꯤ꯫ ꯍꯣꯏ, ꯅꯨꯡꯁꯥꯗꯒꯤ꯫ ꯑꯗꯣ ꯑꯩꯗꯤ ꯗꯗꯥꯅ ꯈꯜꯂꯨꯏꯅ ꯑꯃꯨꯛꯀꯣ, ꯍꯥꯏꯗꯤ ꯃꯃꯥꯅ ꯅꯪꯒꯤꯗꯃꯛꯇ ꯁꯦꯀꯦꯟ ꯍꯦꯟ ꯑꯣꯏꯅ ꯂꯩꯔꯒ ꯁꯦꯠꯍꯜꯂꯕꯅꯁꯨ ꯈꯜꯂꯨꯕꯅꯦꯕ꯫ ꯑꯗꯣ ꯀꯩꯁꯨ ꯀꯥꯏꯗꯦ꯫ ꯗꯗꯥ ꯅꯉꯣꯟꯗ ꯋꯥ ꯑꯃ ꯍꯥꯏꯒꯦ, ꯗꯗꯥꯗ ꯂꯩꯔꯒꯗꯤꯅꯦ ꯅꯪ ꯁꯦꯀꯦꯟ ꯍꯦꯟꯗꯤ ꯁꯨꯡꯁꯦꯠ ꯁꯦꯠꯍꯜꯂꯣꯏ꯫ ꯐꯥꯒꯤ ꯇꯧꯕꯅꯦ꯫ ꯀꯩꯁꯨ ꯀꯥꯏꯗꯦ, ꯁꯦꯀꯦꯟ ꯍꯦꯟꯁꯨ ꯗ꯭ꯔꯦꯁꯅꯦ ꯀꯣ, ꯁꯦꯀꯦꯟ ꯍꯦꯟꯁꯨ ꯗ꯭ꯔꯦꯁꯅꯦ꯫ ꯑꯩꯁꯨ ꯁꯦꯀꯦꯟ ꯍꯦꯟ ꯃꯔꯛ ꯃꯔꯛꯇ ꯁꯦꯠꯂꯦ, ꯂꯩꯌꯦ꯫ Leave what you want and want you what you leave. Thank you. I love you, brother. I love you. And I know you love me. Peace out, man.